ꯀꯔꯤꯒꯨꯝꯕ ꯍꯥꯏꯔꯤꯕ ꯊꯕꯛ ꯑꯁꯦ ꯄꯨꯡ 48 ꯑꯜꯇꯤꯃꯦꯇꯝ ꯊꯝꯈꯤꯕꯗꯣ ꯊꯕꯛ ꯑꯣꯏꯅ ꯑꯣꯟꯊꯣꯛꯇꯕ ꯇꯥꯔꯒꯗꯤ, CSO ꯑꯃꯗꯤ ꯀ꯭ꯂꯕ ꯑꯣꯔꯒꯅꯥꯏꯖꯦꯁꯟ ꯄꯨꯜꯂꯒ ꯑꯃꯗꯤ ꯈꯦꯇ꯭ꯔꯤꯒꯥꯎ ꯒ꯭ꯔꯥꯝ ꯄꯟꯆꯥꯌꯠ ꯄꯥꯔꯠ 2ꯇ ꯅꯠꯇꯅ ꯃꯅꯤꯄꯨꯔꯗ ꯂꯩꯔꯤꯕ ꯁꯤꯚꯤꯜ ꯁꯣꯁꯥꯏꯇꯤ ꯄꯨꯝꯅꯃꯛ ꯄꯨꯜꯂꯒ ꯑꯀꯟꯕ ꯑꯦꯖꯤꯇꯦꯁꯟ ꯇꯧꯗꯨꯅ ꯇꯧꯔꯛꯀꯅꯤ ꯍꯥꯏꯕꯁꯦ ꯑꯩꯈꯣꯏ ꯋꯥꯐꯝ ꯑꯁꯤ ꯊꯝꯖꯒꯦ꯫ ꯂꯣꯏꯅ ꯂꯣꯏꯅꯅ ꯉꯁꯤ ꯑꯩꯒꯤ ꯃꯤꯡ S.A. Malik, convener JAC Against the Brutal Murder of Khulakhum Seema Sahani. ꯑꯩꯈꯣꯏꯒꯤ ꯆꯠꯂꯤꯕ ꯊꯥ ꯑꯁꯤꯒꯤ ꯅꯍꯥꯟ ꯍꯧꯈꯤꯕ ꯇꯥꯡ 21ꯒꯤ ꯑꯍꯤꯡ ꯅꯣꯡꯌꯥꯏꯗ ꯈꯨꯂꯥꯛꯈꯨꯝ ꯁꯤꯃꯥ ꯁꯥꯍꯅꯤꯕꯨ ꯃꯁꯥꯃꯛꯀꯤ ꯐꯃꯨꯡꯗ ꯊꯥꯡ ꯂꯦꯟꯗꯨꯅ ꯇꯝꯊꯤꯅ ꯍꯥꯠꯄꯤꯔꯝꯕ ꯍꯥꯏꯕꯁꯤ JACꯒꯤ ꯃꯥꯏꯀꯩꯗꯒꯤ ꯑꯍꯥꯟꯕꯃꯛꯇꯗ ꯍꯥꯏꯅꯤꯡꯉꯥꯏ ꯂꯩꯇꯅ ꯄꯦꯟꯗꯕꯗꯨ ꯐꯣꯡꯗꯣꯛꯆꯔꯤ꯫ ꯂꯣꯏꯅ ꯂꯣꯏꯅꯅ ꯑꯩꯈꯣꯏ ꯁꯔꯀꯥꯔꯒꯤ ꯃꯥꯏꯀꯩꯗꯁꯨ ꯑꯩꯈꯣꯏꯒꯤ JACꯅ ꯉꯔꯥꯡꯃꯛ ꯃꯔꯤ ꯂꯩꯅꯕ ꯑꯣꯊꯣꯔꯤꯇꯤ ꯑꯩꯈꯣꯏꯒꯤ ꯏꯝꯐꯥꯜ ꯏꯁ ꯑꯃꯗꯤ ꯑꯩꯈꯣꯏꯒꯤ ꯄꯣꯔꯣꯝꯄꯥꯠ ꯄꯨꯂꯤꯁ ꯁ꯭ꯇꯦꯁꯟꯗ ꯆꯠꯇꯨꯅ ꯃꯔꯤ ꯂꯩꯅꯕꯁꯤꯡ ꯑꯊꯨꯕꯗ ꯐꯥꯕꯤꯗꯨꯅ ꯑꯍꯛꯄ ꯆꯩꯔꯥꯛ ꯄꯤꯅꯕꯒꯤꯗꯃꯛ ꯑꯩꯈꯣꯏ JACꯒꯤ ꯃꯥꯏꯀꯩꯗꯒꯤ ꯊꯝꯖꯈ꯭ꯔꯦ꯫ ꯂꯣꯏꯅ ꯂꯣꯏꯅ ꯄꯨꯡ 48ꯒꯤ ꯃꯅꯨꯡꯗ ꯃꯔꯤ ꯂꯩꯅꯕ ꯈꯨꯗꯤꯡꯃꯛ ꯐꯥꯗꯨꯅ ꯄꯨꯊꯣꯛꯄꯤꯌꯨ, ꯃꯤꯌꯥꯝ ꯃꯃꯥꯡꯗ ꯗꯟꯗꯤ ꯄꯤꯕꯤꯌꯨ ꯍꯥꯏꯅꯁꯨ ꯊꯝꯈꯤꯕꯅꯤ꯫ ꯁꯔꯀꯥꯔꯒꯤ ꯃꯥꯏꯀꯩꯗꯒꯤꯁꯨ ꯁꯨꯡꯁꯣꯏ ꯁꯣꯏꯗꯅꯃꯛꯀꯤ ꯑꯩꯈꯣꯏꯒꯤ ꯃꯔꯥꯜ ꯂꯩꯕꯁꯤꯡ ꯑꯊꯨꯕꯗ ꯐꯥꯗꯨꯅ ꯆꯩꯔꯥꯛ ꯄꯤꯕꯤꯔꯛꯀꯅꯤ ꯍꯥꯏꯕ ꯊꯥꯖꯩ꯫ ꯇꯧꯕꯇꯕꯨ ꯑꯩꯈꯣꯏ ꯃꯤꯍꯥꯠ ꯑꯁꯤꯗ ꯃꯤ ꯑꯃꯈꯛꯇꯪ ꯑꯣꯏꯔꯣꯏ ꯍꯥꯏꯕꯁꯤꯗꯤ ꯑꯩꯈꯣꯏ ꯈꯨꯗꯤꯡꯃꯛꯀꯤ ꯊꯥꯖꯕꯅꯤ꯫ ꯃꯔꯝꯗꯤ ꯃꯍꯥꯛꯀꯤ ꯏꯃꯨꯡ ꯃꯅꯨꯡꯒꯤ ꯃꯤꯑꯣꯏꯁꯤꯡꯅ ꯐꯣꯡꯗꯣꯔꯛꯄꯗ ꯃꯤꯑꯣꯏ ꯑꯃꯁꯨ ꯃꯣꯏ ꯌꯨꯝꯗꯒꯤ ꯆꯣꯡꯊꯗꯨꯅ ꯆꯦꯟꯈꯤ ꯍꯥꯏꯕ ꯄꯥꯎ ꯑꯃꯈꯛꯁꯨ ꯀꯟꯅ ꯉꯥꯡꯅꯩ꯫ ꯃꯁꯤ ꯆꯨꯝꯒꯅꯤ ꯍꯥꯏꯅ ꯈꯜꯂꯤ꯫ ꯑꯗꯨꯅ ꯍꯧꯖꯤꯛꯀꯤ ꯃꯍꯥꯛꯀꯤ ꯐꯥꯗꯨꯅ ꯂꯩꯈ꯭ꯔꯤꯕ ꯃꯍꯥꯛꯀꯤ ꯅꯨꯄꯥ ꯃꯨꯖꯤꯕꯨꯔ ꯔꯍꯃꯥꯟ ꯁꯤ ꯅꯠꯇꯕ ꯑꯇꯣꯞꯄꯁꯨ ꯆꯦꯟꯅꯩ ꯍꯥꯏꯕꯁꯤ ꯏꯈꯣꯡ ꯈꯣꯡꯉꯕ ꯋꯥꯐꯝ ꯑꯃꯅꯤ꯫ ꯑꯗꯨꯅ ꯆꯦꯟꯅꯔꯤꯕ ꯈꯨꯗꯤꯡꯃꯛ ꯏꯃꯨꯡ ꯃꯅꯨꯡꯒꯤ ꯑꯣꯏꯔꯣ, ꯂꯩꯀꯥꯏꯒꯤꯕꯨ ꯑꯣꯏꯔꯣ, ꯑꯊꯨꯕ ꯃꯇꯝꯗ ꯆꯩꯔꯥꯛ ꯄꯤꯅꯕ ꯍꯣꯠꯅꯃꯤꯟꯅꯁꯤ꯫ ꯂꯣꯏꯅ ꯂꯣꯏꯅꯅ ꯑꯁꯤꯒꯨꯝꯕ ꯊꯧꯗꯣꯛ ꯑꯁꯤ ꯃꯇꯨꯡ ꯇꯧꯗꯅꯕꯒꯤꯗꯃꯛ ꯇꯨꯡꯒꯤ ꯃꯤꯔꯣꯜꯗ ꯃꯦꯁꯦꯖ ꯑꯃꯈꯛ ꯄꯤꯔꯝꯅꯉꯥꯏꯒꯤꯗꯃꯛ ꯑꯩꯈꯣꯏꯒꯤ ꯂꯩꯕꯥꯛ ꯑꯁꯤꯗ ꯂꯩꯔꯤꯕ ꯑꯥꯏꯟꯒꯤ ꯑꯣꯏꯕ ꯆꯞ ꯆꯥꯕ ꯗꯟꯗꯤ ꯄꯤꯍꯟꯃꯤꯟꯅꯁꯤ ꯍꯥꯏꯕꯁꯤ ꯑꯩꯈꯣꯏ JACꯒꯤ ꯃꯥꯏꯀꯩꯗꯒꯤ ꯃꯤꯌꯥꯝ ꯄꯨꯝꯅꯃꯛ ꯄꯨꯟꯗ ꯊꯝꯖꯔꯤ꯫ ꯍꯧꯖꯤꯛ ꯍꯧꯖꯤꯛꯇꯤ ꯇꯥꯃꯣ ꯀꯩ ꯀꯩ ꯀꯟꯗꯤꯁꯟꯗ ꯂꯩꯔꯤ ꯍꯧꯖꯤꯛꯁꯦ? ꯍꯧꯖꯤꯛ ꯍꯧꯖꯤꯛꯁꯤ ꯆꯦꯟꯅꯕꯅꯤ, ꯁꯨꯡꯁꯣꯏ ꯁꯣꯏꯗꯅꯃꯛꯀꯤ ꯑꯣꯏꯔꯝꯒꯅꯤ ꯍꯥꯏꯕꯗꯒꯤ ꯄꯨꯂꯤꯁꯀꯤ ꯃꯥꯏꯀꯩꯗꯒꯤꯁꯨ ꯃꯍꯥꯛꯀꯤ ꯃꯄꯨꯔꯣꯏꯕ ꯃꯨꯖꯤꯕꯨꯔ ꯑꯁꯤ ꯃꯣꯏ ꯄꯨꯂꯤꯁ ꯀꯁꯇꯗꯤꯗ ꯂꯩꯔꯦ꯫ ꯑꯩꯈꯣꯏꯒꯤ ꯃꯥꯏꯀꯩꯗꯒꯤ ꯊꯝꯖꯔꯤꯁꯤꯅ ꯃꯍꯥꯛ ꯈꯛꯇꯗꯤ ꯑꯣꯏꯔꯣꯏ ꯍꯥꯏꯕꯁꯤꯅꯤ꯫ JACꯅꯗꯤ ꯄꯦꯟꯗ꯭ꯔꯤꯕ? JACꯅ ꯄꯦꯟꯖꯗꯦ, ꯃꯔꯝꯗꯤ ꯃꯥ ꯃꯊꯟꯇꯅ ꯇꯧꯕ ꯑꯣꯏꯔꯣꯏ, ꯃꯣꯏ ꯏꯃꯨꯡ ꯃꯅꯨꯡꯒꯤ ꯃꯤꯑꯣꯏ ꯑꯃ ꯑꯅꯤꯗ ꯑꯣꯏꯔꯕꯁꯨ ꯌꯥꯎꯔꯝꯒꯅꯤ ꯍꯥꯏꯕꯁꯤ ꯑꯩꯈꯣꯏꯅ ꯊꯥꯖꯩ꯫ ꯊꯤꯗꯣꯛꯄꯤꯌꯨ ꯁꯤꯅꯤ꯫ ꯆꯦꯟꯅꯔꯤꯕ ꯈꯨꯗꯤꯡꯃꯛ ꯑꯗꯨ ꯂꯣꯏꯅꯃꯛ ꯐꯥꯗꯨꯅ ꯃꯇꯨꯡ ꯇꯧꯗꯅꯕꯒꯤꯗꯃꯛ ꯑꯩꯈꯣꯏ ꯑꯍꯛꯄ ꯆꯩꯔꯥꯛ ꯄꯤꯍꯟꯃꯤꯟꯅꯁꯤ꯫ ꯄꯥꯔꯠ 2 ꯆꯤꯌꯔꯄꯔꯁꯟ MD Ajmal ꯈꯥꯟ꯫ ꯑꯩꯒꯤ GPꯗꯅꯤ ꯊꯣꯛꯏꯕꯁꯤ, ꯁꯤꯃꯥ ꯁꯍꯥꯅꯤ ꯃꯤꯌꯔ꯫ ꯌꯨꯝꯅ ꯑꯩꯈꯣꯏ ꯈꯦꯔꯒꯥꯎꯗꯒꯤ ꯑꯣꯏꯕ, ꯑꯗꯨꯒ ꯀꯥꯏꯀꯨꯗ ꯌꯨꯝ ꯄꯥꯟꯕꯅꯤ꯫ ꯃꯍꯥꯛꯀꯤ ꯃꯤꯁꯤꯁꯤꯒꯤ ꯃꯇꯥꯡꯗ ꯑꯩꯈꯣꯏ JACꯅ ꯉꯔꯥꯡ ꯑꯜꯇꯤꯃꯦꯇꯝ ꯑꯃ ꯊꯝꯈꯤꯕꯅꯦ꯫ ꯄꯨꯡ 48 ꯐꯥꯎ ꯃꯅꯨꯡꯗ ꯆꯦꯟꯅꯔꯤꯕ ꯃꯤꯄꯨꯝ ꯈꯨꯗꯤꯡꯃꯛ ꯐꯥꯒꯗꯕꯅꯤ ꯍꯥꯏꯕ꯫ ꯑꯩꯈꯣꯏ ꯄꯨꯡ ꯑꯗꯨ ꯉꯥꯏꯖꯕꯅꯤ꯫ ꯈꯦꯇ꯭ꯔꯤꯒꯥꯎ ꯄꯥꯔꯠ 2ꯒꯤ ꯄ꯭ꯔꯖꯥꯁꯤꯡꯅ ꯑꯩꯈꯣꯏ ꯏꯍꯧ ꯍꯧꯗ꯭ꯔꯤꯁꯦ ꯑꯥꯏꯟꯒꯤ ꯑꯣꯏꯕ ꯇꯧꯐꯝ ꯊꯣꯛꯄ ꯇꯧꯔꯛꯀꯅꯦꯅ ꯉꯥꯏꯖꯕꯅꯤ꯫ ꯑꯩꯈꯣꯏꯅ ꯐꯨꯜꯂꯤ ꯄꯨꯂꯤꯁꯇ ꯀꯣꯑꯣꯄꯔꯦꯁꯟ ꯄꯤ꯫ ꯑꯗꯨ ꯊꯕꯛ ꯑꯣꯏꯅ ꯑꯣꯟꯊꯣꯛꯄꯤꯌꯨ, ꯑꯗꯨꯒ ꯑꯊꯨꯕ ꯃꯇꯝꯗ ꯑꯩꯈꯣꯏꯒꯤ ꯏꯟꯚꯦꯁꯇꯤꯒꯦꯁꯟ ꯇꯧꯗꯨꯅ ꯆꯦꯟꯅꯔꯤꯕ ꯃꯤꯄꯨꯝ ꯈꯨꯗꯤꯡꯃꯛ ꯑꯥꯏꯟꯒꯤ ꯑꯣꯏꯕ ꯗꯟꯗꯤ ꯊꯥ 3, ꯊꯦꯡꯉꯕꯗ ꯊꯥ 6 ꯐꯥꯎ ꯃꯅꯨꯡꯗ ꯄꯤꯕꯤꯅꯕ ꯑꯩꯒꯤ ꯃꯥꯏꯀꯩꯗꯒꯤ ꯍꯥꯏꯖꯔꯤ꯫ ꯂꯣꯏꯅ ꯂꯣꯏꯅꯅ ꯀꯔꯤꯒꯨꯝꯕ ꯍꯥꯏꯔꯤꯕ ꯊꯕꯛ ꯑꯁꯦ ꯄꯨꯡ 48 ꯑꯜꯇꯤꯃꯦꯇꯝ ꯊꯝꯈꯤꯕꯗꯣ ꯊꯕꯛ ꯑꯣꯏꯅ ꯑꯣꯟꯊꯣꯛꯇꯕ ꯇꯥꯔꯒꯗꯤ CSO ꯑꯃꯗꯤ ꯀ꯭ꯂꯕ ꯑꯣꯔꯒꯅꯥꯏꯖꯦꯁꯟ ꯄꯨꯜꯂꯒ ꯑꯃꯗꯤ ꯈꯦꯇ꯭ꯔꯤꯒꯥꯎ ꯒ꯭ꯔꯥꯝ ꯄꯟꯆꯥꯌꯠ ꯄꯥꯔꯠ 2ꯇ ꯅꯠꯇꯅ ꯃꯅꯤꯄꯨꯔꯗ ꯂꯩꯔꯤꯕ ꯁꯤꯚꯤꯜ ꯁꯣꯁꯥꯏꯇꯤ ꯄꯨꯝꯅꯃꯛ ꯄꯨꯜꯂꯒ ꯑꯀꯟꯕ ꯑꯦꯖꯤꯇꯦꯁꯟ ꯇꯧꯗꯨꯅ ꯇꯧꯔꯛꯀꯅꯤ ꯍꯥꯏꯕꯁꯦ ꯑꯩꯈꯣꯏ ꯋꯥꯐꯝ ꯑꯁꯤ ꯊꯝꯖꯒꯦ꯫ ꯂꯣꯏꯅ ꯂꯣꯏꯅꯅ ꯉꯁꯤ ꯑꯩꯈꯣꯏ JACꯅ ꯁꯤꯟꯖꯔꯤꯕ ꯑꯩꯈꯣꯏꯒꯤ ꯙꯔꯅꯥ ꯑꯁꯤ ꯑꯩꯈꯣꯏ ꯑꯁꯨꯝꯕ ꯙꯔꯅꯥ ꯀꯌꯥ ꯑꯃꯁꯨ ꯑꯩꯈꯣꯏ ꯃꯈꯥ ꯇꯥꯕ ꯑꯩꯈꯣꯏꯅ ꯉꯔꯥꯡ GP ꯃꯥꯏꯀꯩꯗꯒꯤꯁꯨ ꯑꯩꯈꯣꯏ ꯑꯣꯜꯔꯦꯗꯤ ꯑꯩꯈꯣꯏ SP ꯑꯃꯗꯤ DC, OCꯗꯁꯨ ꯆꯦ ꯉꯁꯤ ꯊꯤꯟꯖꯔꯨꯕꯅꯤ꯫ ꯉꯔꯥꯡꯅ ꯑꯩꯈꯣꯏ ꯑꯜꯇꯤꯃꯦꯇꯝ ꯑꯗꯨ ꯑꯩꯈꯣꯏ JAC ꯃꯥꯏꯀꯩꯗꯒꯤ JAC ꯑꯃ ꯈꯨꯗꯛꯇ ꯁꯦꯝꯃꯒ ꯊꯝꯃꯨꯕꯅꯤ꯫ ꯊꯕꯛꯅ ꯑꯣꯟꯊꯣꯛꯄꯤꯌꯨ, ꯐꯨꯜꯂꯤ ꯀꯣꯑꯣꯄꯔꯦꯁꯟ ꯄꯤꯔꯤ꯫ ꯃꯣꯕ ꯏꯟꯖꯁꯇꯤꯁ ꯇꯧꯕꯒꯤ ꯃꯍꯨꯠꯇ ꯑꯩꯈꯣꯏ ꯐꯥꯊꯕꯅꯤ꯫ ꯑꯊꯨꯕ ꯃꯇꯝꯗ ꯑꯩꯈꯣꯏꯅ ꯏꯚꯤꯗꯦꯟꯁ ꯃꯌꯥꯝ ꯑꯗꯨ ꯀꯂꯦꯛꯁꯟ ꯇꯧꯕꯤꯅꯕ ꯑꯩꯈꯣꯏ JAC ꯃꯥꯏꯀꯩꯗꯒꯤ ꯂꯣꯏꯅ ꯂꯣꯏꯅꯅ ꯑꯩꯈꯣꯏ ꯒ꯭ꯔꯥꯝ ꯄꯟꯆꯥꯌꯠ ꯃꯥꯏꯀꯩꯗꯒꯤ ꯑꯩꯈꯣꯏꯅ ꯍꯥꯏꯖꯔꯤ꯫ ꯂꯣꯏꯅ ꯂꯣꯏꯅꯅ ꯍꯥꯠꯄꯗ ꯁꯤꯖꯤꯟꯅꯔꯤꯕ ꯈꯨꯠꯁꯨ ꯈꯨꯠꯂꯥꯏꯗꯣ ꯑꯊꯨꯕ ꯃꯇꯝꯗ ꯔꯤꯀꯣꯚꯔꯤ ꯇꯧ꯫ ꯑꯗꯨ ꯅꯠꯇ꯭ꯔꯕꯗꯤ ꯑꯩꯈꯣꯏ ꯏꯍꯧ ꯀꯌꯥ ꯑꯃ ꯑꯩꯈꯣꯏ ꯏꯈꯪ ꯈꯪꯍꯧꯗꯅ ꯄꯨꯡ 48 ꯃꯇꯨꯡꯗ ꯑꯦꯖꯤꯇꯦꯁꯟ, ꯗꯤꯃꯣꯀ꯭ꯔꯦꯇꯤꯛ ꯑꯣꯏꯕ ꯃꯑꯣꯡꯗ ꯑꯦꯖꯤꯇꯦꯁꯟ ꯃꯌꯥꯝ ꯑꯃ ꯇꯧꯔꯛꯀꯅꯤ ꯍꯥꯏꯕꯁꯤ ꯑꯩ ꯍꯥꯏꯔꯒ ꯑꯩ ꯃꯁꯤꯒꯤ ꯃꯇꯥꯡ ꯑꯁꯤꯗ ꯑꯩ ꯇꯦꯟꯁꯤꯟꯖꯔꯒꯦ꯫ ꯑꯗꯨꯗ ꯃꯃꯥꯗ ꯍꯥꯠꯂꯤꯁꯦ ꯄꯄꯥꯅ ꯍꯥꯠꯂꯦ ꯍꯥꯏꯕ ꯈꯪꯉꯦ ꯑꯩ꯫ ꯑꯗꯣ ꯄꯄꯥ ꯍꯥꯠꯄꯁꯤꯗ ꯄꯄꯥ ꯈꯛꯇꯅ ꯃꯇꯣꯝ ꯈꯛꯇꯅ ꯍꯥꯠꯄ ꯉꯝꯕ ꯅꯠꯇꯦ, ꯃꯤ ꯌꯥꯎꯗꯅ꯫ ꯃꯤꯁꯨ ꯎꯍꯧꯋꯦ ꯑꯩ ꯆꯣꯡꯊꯈꯤꯕ꯫ ꯑꯩꯅ ꯄꯄꯥꯅ ꯂꯥꯎꯔꯛꯄꯁꯤ ꯇꯥꯀꯥꯟꯗ ꯏꯅꯥꯎꯄꯤꯒ ꯑꯩꯒꯁꯦ ꯐꯃꯨꯡꯗꯒꯤ ꯆꯣꯡꯊꯔꯛꯑꯒ ꯆꯦꯟꯊꯣꯛꯄ ꯃꯇꯝꯗ ꯑꯁꯣꯝ ꯏꯅꯥꯎꯄꯤꯅ ꯃꯃꯥ ꯂꯩꯕ ꯀꯥꯗ ꯆꯦꯟꯁꯤꯜꯍꯧꯔꯦ꯫ ꯑꯩꯅ ꯑꯁꯣꯝ ꯁ꯭ꯇꯤꯌꯥꯔ ꯂꯣꯝꯗ ꯆꯦꯟꯕ ꯃꯇꯝꯗ ꯃꯤ ꯑꯃ ꯆꯣꯡꯊꯈꯤꯕ ꯑꯩ ꯎꯍꯧꯋꯤ꯫ ꯆꯦꯟꯅꯔꯤꯕ ꯃꯤꯁꯤꯡꯗꯨ ꯐꯥꯒꯠꯄꯤꯌꯨ꯫ ꯄꯄꯥ ꯃꯇꯣꯝꯇꯅ ꯃꯃꯥ ꯍꯥꯠꯄ ꯅꯠꯇꯦ꯫ ꯃꯃꯥ ꯍꯥꯠꯄꯗ ꯌꯥꯎꯕꯈꯩꯗꯣ ꯐꯥꯔꯒ ꯄꯤꯌꯨ꯫ ꯑꯩꯈꯣꯏꯗ ꯐꯥꯔꯒ ꯄꯤꯌꯨ, ꯃꯃꯥ ꯍꯥꯠꯄꯗ ꯌꯥꯎꯔꯤꯕꯈꯩꯗꯣ꯫ ꯃꯤ ꯈꯨꯗꯤꯡꯃꯛ ꯄꯄꯥ ꯃꯇꯣꯝꯇꯅ ꯀꯃꯥꯏꯅ ꯃꯃꯥ ꯇꯧꯔꯤꯕ? ꯆꯦꯟꯅꯩ ꯍꯥꯏꯕ ꯈꯪꯉꯤ, ꯃꯤ ꯌꯥꯎꯋꯦ ꯍꯥꯏꯕꯁꯨ ꯈꯪꯉꯤ꯫ ꯃꯤ ꯆꯣꯡꯊꯕ ꯎꯍꯧꯔꯤꯗꯨꯅ ꯃꯤ ꯑꯇꯣꯞꯄ ꯃꯈꯥꯒꯤ ꯊꯣꯡꯁꯨ ꯍꯥꯡꯉꯒ ꯂꯩꯔꯝꯃꯤ꯫ ꯃꯤ ꯑꯇꯣꯞꯄ ꯆꯦꯟꯈꯤꯕꯁꯨ ꯌꯥꯏ꯫ ꯃꯤ ꯑꯃ ꯑꯩꯅ ꯎꯍꯧꯕꯁꯦ ꯑꯁꯦꯡꯕꯅꯤ꯫ ꯐꯥꯔꯒ